ꯃꯃꯥ ꯀꯧꯔꯣ꯫ ꯍꯦꯕꯟꯁꯨ ꯌꯥꯎꯍꯜꯂꯒꯦ꯫ ꯔꯥꯁꯤ ꯀꯪꯕꯗ ꯍꯥꯏꯅꯔꯦ, ꯔꯥꯁꯤ ꯌꯥꯎꯗꯕꯗ ꯑꯩꯒꯤ ꯏꯆꯥ꯫ ꯍꯥꯏ ꯒꯥꯏꯁ, ꯄꯣꯝꯄꯣꯝ ꯏꯕꯥꯅꯤꯁꯦ ꯍꯧꯖꯤꯛ ꯋꯥꯀꯤꯡ ꯆꯠꯄ ꯑꯣꯏꯅ ꯏꯟꯖꯥꯡ ꯅꯥꯄꯤ ꯂꯩꯔꯨꯗꯣꯏꯅꯤ꯫ ꯁꯦ ꯌꯦꯡꯉꯣ, ꯕꯣꯝꯕꯣꯝꯁꯦ ꯅꯨꯃꯤꯠ ꯈꯤꯇꯪꯈꯛ ꯉꯥꯏꯔꯦꯀꯣ, ꯅꯨꯃꯤꯠ 4-5 ꯁꯨꯃꯥꯏꯅꯇꯪ ꯉꯥꯏꯔꯦ ꯃꯥ ꯂꯩꯒꯗꯕꯁꯦ꯫ ꯑꯗꯨꯅ ꯈꯔ ꯀꯣꯏꯕ ꯄꯨꯊꯣꯛꯄꯤꯒꯦ ꯀꯥꯏꯅ꯫ ꯁꯤꯅꯦ ꯑꯩ ꯂꯤꯠꯂꯤꯁꯦ ꯑꯩꯈꯣꯏ ꯁꯥꯏꯒꯤ ꯐꯨꯔꯤꯠꯅꯦ꯫ ꯏꯕꯥꯅꯤꯁꯦ, ꯑꯩꯈꯣꯏ ꯁꯥꯏ ꯏꯕꯥꯅꯤꯁꯦ ꯆꯞ ꯃꯥꯟꯅꯩꯕꯀꯣ, ꯁꯥꯏꯖꯇ ꯀꯩꯗꯒꯤ꯫ ꯅ ꯑꯩꯉꯣꯟꯗ ꯆꯞ ꯆꯥꯏ꯫ ꯈꯣꯡꯒ꯭ꯔꯥꯎꯁꯤꯅ ꯏꯟꯁꯇꯥꯒ꯭ꯔꯥꯝꯗꯒꯤꯅꯤ, ꯉꯁꯤꯇꯪ ꯌꯧꯔꯛꯏꯅꯦ꯫ ꯌꯦꯡꯉꯣ, ꯃꯇꯦꯛ ꯃꯇꯦꯛ ꯎꯠꯂꯛꯀꯦ꯫ ꯌꯥ! ꯃꯌꯥꯝ, ꯍꯦꯕꯟꯅ ꯁꯦꯠꯂꯤꯕ ꯗ꯭ꯔꯦꯁꯁꯤꯡꯁꯦ ꯁꯥꯌꯣꯜꯒꯤ ꯉꯍꯥꯟꯋꯥꯏꯒꯤ ꯉꯥꯛꯇꯅꯦ, ꯃꯥꯒꯤ ꯄꯥꯛꯅ ꯂꯩꯇꯦ ꯀꯣ꯫ ꯍꯥꯏ ꯍꯥꯏ, ꯃꯃꯥ ꯀꯧꯔꯣꯁꯦ, ꯃꯃꯥ ꯀꯧꯔꯣ꯫ ꯀꯧꯔꯣ꯫ ꯃꯃꯥ ꯀꯧꯔꯣ꯫ ꯁꯦ, ꯀꯧꯔꯣ ꯑꯝꯇ꯫ ꯃꯃꯥ ꯀꯧꯔꯣ꯫ ꯀꯥꯡ ꯂꯣꯏ ꯆꯤꯛꯄꯤꯈ꯭ꯔꯦ ꯑꯉꯥꯡꯁꯦ꯫ ꯃꯃꯥ ꯑꯝꯇ ꯀꯧꯔꯣꯁꯦ꯫ ꯃꯃꯥ ꯀꯧꯔꯣ꯫ ꯍꯔꯥꯎꯔꯤꯁꯦ, ꯍꯔꯥꯎꯔꯤꯁꯦ꯫ ꯃꯃꯥ ꯀꯧꯔꯣ꯫ ꯁꯦ, ꯑꯝꯇ ꯀꯧꯔꯣꯁꯦ, ꯑꯝꯇ ꯀꯧꯔꯣꯁꯦ꯫ ꯃꯃꯥ ꯀꯧꯕ ꯌꯥꯝ ꯍꯩꯔꯕꯅꯦ ꯍꯥꯏꯕ꯫ ꯚꯤꯗꯤꯑꯣꯗ ꯀꯧꯗꯤꯌꯦ꯫ ꯁꯦ, ꯃꯃꯥ, ꯃꯃꯥ ꯍꯥꯏꯔꯣ꯫ ꯃꯃꯥ ꯍꯥꯏꯔꯣ꯫ ꯍꯔꯥꯎꯕ, ꯑꯁ, ꯍꯔꯥꯎꯏꯍꯦ꯫ ꯃꯁꯛꯁꯦ ꯌꯦꯡꯉꯨ, ꯃꯄꯥꯒ ꯆꯞ ꯍꯦꯛ ꯃꯥꯟꯅꯈꯩ ꯐꯨꯗꯠꯇꯅ ꯃꯁꯤ꯫ ꯕꯣꯝꯕꯣꯝꯁꯦ ꯆꯠꯀꯗꯕꯁꯦ ꯅꯨꯃꯤꯠ ꯍꯨꯝꯅꯤ ꯃꯔꯤꯅꯤꯗꯪ ꯉꯥꯏꯔꯦꯕꯀꯣ, ꯑꯗꯨꯅ ꯉꯁꯤꯗꯤ ꯄꯥꯔꯇꯤ ꯃꯆꯥ ꯑꯃ ꯀꯥꯏ ꯁꯨꯃꯥꯏꯅ ꯍꯥꯏꯅ ꯄꯥꯔꯇꯤ ꯑꯃ ꯇꯧꯕ꯫ ꯌꯦꯟ ꯆꯥꯗꯣꯏꯅꯦ ꯉꯁꯤꯗꯤ꯫ ꯑꯗꯣ ꯎꯠꯂꯛꯀꯦ ꯑꯗꯨꯝ ꯃꯇꯦꯛ ꯃꯇꯦꯛ꯫ ꯍꯦꯕꯟꯁꯨ ꯌꯥꯎꯍꯜꯂꯛꯀꯦ꯫ ꯆꯝꯐꯨꯠ ꯐꯨꯠꯇꯣꯏꯔꯣ? ꯆꯝꯐꯨꯠꯁꯨ ꯐꯨꯠꯇꯣꯏꯅꯤ꯫ ꯆꯝꯐꯨꯠ ꯑꯃ, ꯌꯦꯟ ꯑꯃ, ꯑꯗꯨꯗꯨꯒ ꯆꯥꯛꯀ ꯁꯤꯗꯪ ꯇꯧꯔꯁꯦ꯫ ꯅꯨꯡꯗꯥꯡ ꯇꯥꯔ ꯊꯦꯡꯉꯦ꯫ ꯆꯥꯛ ꯏꯔꯣꯝꯕꯗꯣ ꯂꯣꯜꯂꯔꯣꯏ ꯁꯥ꯫ ꯃꯌꯥꯝ, ꯁꯤꯒꯤ ꯀꯣꯟꯁꯤꯗꯅꯦ ꯑꯩꯅ ꯉꯁꯤ ꯆꯥꯛꯁꯨ ꯊꯣꯡꯗꯣꯏꯕ, ꯑꯗꯨꯗꯨꯒ ꯏꯟꯖꯥꯡꯁꯨ ꯊꯣꯡꯗꯣꯏꯕ, ꯆꯝꯐꯨꯠꯁꯨ ꯐꯨꯠꯇꯣꯏꯁꯦ꯫ ꯑꯗꯣ ꯑꯍꯥꯟꯕꯗ ꯑꯩ ꯆꯥꯛ ꯍꯥꯟꯅ ꯊꯥꯡꯒꯠꯂꯒꯦꯕꯀꯣ꯫ ꯑꯗꯣ ꯆꯥꯛꯁꯦ ꯊꯤꯗꯣꯛꯑ ꯊꯝꯈ꯭ꯔꯒ ꯑꯗꯨꯝ ꯃꯊꯪ ꯃꯊꯪ ꯑꯗꯨꯝ ꯇꯧꯔꯗꯕꯅꯦꯕꯀꯣ꯫ ꯑꯩꯈꯣꯏꯅ ꯁꯤ ꯊꯥꯒꯠꯂꯒ ꯊꯝꯖꯔꯝꯃꯅꯤ, ꯑꯗꯨꯗꯨꯒ ꯑꯗꯨꯝ ꯃꯊꯟꯇ ꯑꯗꯨꯝ ꯍꯟꯖꯩꯌꯦꯕꯀꯣ, ꯃꯩꯗꯨ ꯀꯜꯂꯛꯑꯀꯥꯟꯗ꯫ ꯑꯗꯣ ꯍꯧꯖꯤꯛ ꯆꯥꯛꯁꯦ ꯌꯥꯝ ꯊꯨꯅ ꯃꯨꯟꯕ ꯋꯥꯅꯤꯗ, ꯍꯥꯏꯗꯤ ꯌꯥꯝ ꯊꯨꯅ ꯁꯧꯔꯛꯑꯒ ꯌꯥꯝ ꯊꯨꯅ ꯃꯨꯟꯕꯗꯣ ꯑꯗꯨꯗꯣ ꯑꯣꯏꯌꯦ꯫ ꯑꯗꯨ ꯆꯥꯛꯀꯁꯦ ꯃꯄꯣꯞ ꯌꯥꯝ ꯐꯖꯅ ꯇꯥꯔꯝꯃꯦ, ꯌꯦꯡꯉꯣ꯫ ꯍꯥꯎ, ꯃꯃꯥꯁꯨ ꯂꯩꯌꯦ꯫ ꯑꯁ, ꯏꯆꯥꯅ ꯀꯧꯔꯦ꯫ ꯃꯌꯥꯝꯗꯣ ꯁꯤꯒꯤ ꯆꯥꯛꯁꯦ ꯊꯣꯡꯕ ꯂꯣꯏꯔꯦꯗꯅꯀꯣ, ꯑꯩ ꯁꯤꯗ ꯁꯪꯖꯜꯂꯗꯣꯏꯅꯦ꯫ ꯑꯗꯨꯒ ꯍꯧꯖꯤꯛ ꯌꯦꯟ ꯊꯣꯡꯉꯒꯦꯕꯀꯣ꯫ ꯁꯪꯖꯜꯂꯒ ꯍꯧꯖꯤꯛ ꯆꯤꯛꯀꯟ ꯑꯃꯨꯛ ꯊꯣꯡꯉꯅꯤ꯫ ꯇꯨ ꯃꯌꯥꯝ, ꯆꯥꯛ ꯅꯞꯇꯅ ꯈꯣꯠꯇꯅ ꯇꯧꯕꯗꯣ ꯑꯝꯇ ꯇꯧꯗꯦ꯫ ꯍꯣꯏ, ꯃꯣꯏꯒꯤ ꯆꯦꯡꯁꯦ ꯑꯩꯈꯣꯏ ꯌꯨꯝꯒꯤꯗꯨꯒꯗꯤ ꯃꯥꯟꯅꯗꯦꯀꯣ꯫ ꯑꯗꯨ ꯑꯣꯏꯔꯒꯁꯨ ꯌꯨꯝꯒꯤꯗꯣ ꯊꯣꯡ ꯇꯥꯔꯒꯁꯨ ꯀꯩꯁꯨ ꯅꯞꯄꯣꯏꯕꯀꯣ꯫ ꯇꯨ ꯅꯞꯇꯦ, ꯌꯥꯝ ꯐꯩ꯫ ꯍꯧꯖꯤꯛꯁꯤꯅ ꯑꯃꯨꯛ ꯌꯦꯟ ꯊꯣꯡꯗꯣꯏꯅꯦ꯫ ꯊꯥꯎ ꯊꯨꯝ ꯉꯧꯔꯒ ꯊꯣꯡꯕ ꯈꯣꯠꯄ ꯂꯣꯏꯅꯃꯛ ꯌꯥꯏꯑꯕꯀꯣ꯫ ꯑꯗꯨꯅ ꯉꯁꯤꯗꯤ ꯁꯤꯒꯤ ꯀꯣꯟ ꯑꯃꯇꯪꯁꯤꯗ ꯂꯣꯏꯅꯃꯛ ꯊꯣꯡꯒꯦꯅ ꯇꯧꯕꯅꯦ, ꯁꯨꯝ ꯕ꯭ꯂꯣꯛ ꯁꯦꯝꯃꯒꯀꯣ꯫ ꯑꯗꯣ ꯇꯤꯜꯍꯧ, ꯆꯅꯝ, ꯈꯥꯃꯦꯟ ꯑꯁꯤꯟꯕꯤ ꯀꯔꯤ ꯀꯔꯥ ꯃꯔꯨ ꯃꯔꯥꯡ ꯂꯣꯏꯅꯃꯛ ꯍꯥꯞꯄ ꯂꯣꯏꯔꯦꯕꯀꯣ꯫ ꯑꯗꯣ ꯌꯦꯟ ꯑꯃꯨꯛ ꯍꯥꯞꯆꯜꯂꯦ꯫ ꯑꯩ ꯄꯨꯟꯁꯤꯒꯤ ꯑꯍꯥꯟꯕꯅꯦ ꯁꯨꯃꯥꯏꯅ ꯏꯂꯦꯛꯇ꯭ꯔꯤꯛꯇꯒ ꯌꯦꯟꯒ ꯊꯣꯡꯉꯤꯁꯦ, ꯑꯝꯇ ꯊꯣꯡꯗ꯭ꯔꯤꯕꯀꯣ ꯃꯃꯥꯡꯗ꯫ ꯃꯌꯥꯝꯁꯨ ꯁꯨꯡꯁꯣꯏ ꯁꯣꯏꯗꯅ ꯈꯪꯅꯤꯡꯉꯝꯒꯅꯤ ꯑꯩꯅ ꯁꯤꯖꯤꯟꯅꯔꯤꯕ ꯄ꯭ꯔꯗꯛꯁꯦ ꯑꯒꯥꯔꯣꯗꯒꯤ ꯏꯂꯦꯛꯇ꯭ꯔꯤꯛ ꯃꯜꯇꯤ ꯀꯨꯀꯔꯅꯦꯕꯀꯣ꯫ ꯁꯤꯁꯦ 3 ꯂꯤꯇꯔ ꯑꯣꯏꯌꯦꯕꯀꯣ꯫ ꯃꯥꯒꯤ ꯕꯣꯛꯁꯁꯦ ꯁꯨꯃꯥꯏꯅ ꯇꯧꯔꯒ ꯂꯥꯛꯑꯦ, ꯌꯥꯝ ꯐꯖꯅ ꯑꯗꯨꯝ ꯂꯥꯛꯑꯦꯀꯣ꯫ ꯑꯗꯣ ꯃꯅꯨꯡꯗ ꯀꯃꯥꯏ ꯀꯃꯥꯏ ꯇꯧꯏ ꯍꯥꯏꯕꯗꯣ ꯍꯥꯏꯔꯛꯀꯦ꯫ ꯄ꯭ꯔꯗꯛꯀꯤ ꯑꯣꯏꯕ ꯃꯔꯨꯑꯣꯏꯕ ꯗꯤꯇꯦꯜꯁꯤꯡꯗꯣ ꯁꯤꯗ ꯂꯣꯏꯅꯃꯛ ꯏꯔꯦꯕꯀꯣ꯫ ꯈꯪꯗꯕꯁꯤꯡꯗꯣ ꯑꯩꯈꯣꯏꯅ ꯁꯤꯗꯒꯤ ꯌꯦꯡꯉꯒ ꯂꯣꯏꯅꯃꯛ ꯈꯪꯕ ꯉꯝꯃꯤꯀꯣ꯫ ꯑꯍꯥꯟꯕꯗ ꯑꯩꯅ ꯎꯠꯆꯔꯛꯏꯕꯁꯤꯅ ꯇꯦꯝꯄꯔꯦꯆꯔ ꯀꯟꯇ꯭ꯔꯣꯜ ꯅꯣꯞꯅꯦꯕꯀꯣ꯫ ꯑꯗꯣ ꯁꯤꯗ ꯑꯩꯈꯣꯏꯅ ꯊꯣꯡꯅꯤꯡꯉꯤꯕ ꯆꯥꯡꯗꯣ, ꯂꯣꯗ ꯊꯣꯡꯒꯦꯔꯥ, ꯃꯦꯗꯤꯌꯝꯗ ꯊꯣꯡꯒꯦꯔꯥ, ꯑꯗꯣ ꯍꯥꯏꯗ ꯊꯣꯡꯒꯦꯔꯥ, ꯑꯩꯈꯣꯏ ꯁꯤꯗ ꯂꯣꯏꯅꯃꯛ ꯑꯦꯗꯖꯁ ꯇꯧꯗꯣꯏꯅꯦꯕꯀꯣ꯫ ꯑꯗꯨꯒ ꯌꯥꯝꯅ ꯁꯥꯔꯛꯑꯀꯥꯟꯗ ꯃꯊꯟꯇ ꯑꯗꯨꯝ ꯍꯟꯖꯈꯤꯕꯅꯦꯕꯀꯣ ꯂꯣꯗ꯫ ꯑꯗꯨꯒ ꯁꯤꯗ ꯍꯦꯟꯗꯜ ꯌꯥꯎꯖꯔꯛꯑꯦꯕꯀꯣ ꯑꯅꯤ, ꯑꯗꯣ ꯀꯩꯝꯇ ꯁꯥꯗꯦ, ꯊꯥꯡꯇꯣꯛ ꯊꯥꯡꯖꯤꯟ ꯇꯧꯕꯗ ꯌꯥꯝꯅ ꯅꯨꯡꯉꯥꯏꯕꯗꯣ ꯑꯗꯨꯗꯣ ꯑꯣꯏꯌꯦ꯫ ꯃꯥꯒꯤ ꯋꯥꯌꯔꯁꯤꯁꯨ ꯌꯥꯝꯁꯨ ꯁꯥꯡꯗꯕ, ꯌꯥꯝꯁꯨ ꯇꯦꯟꯗꯕ ꯑꯃ ꯍꯥꯞꯄꯛꯑꯦꯕꯀꯣ, ꯆꯞ ꯆꯥꯏ꯫ ꯑꯗꯨꯒ ꯈꯥꯕꯩ ꯑꯃꯁꯨ ꯍꯥꯞꯆꯔꯛꯑꯦ꯫ ꯑꯗꯨꯒ ꯑꯩꯈꯣꯏꯒꯤ ꯏꯁꯤꯡ ꯑꯣꯟꯅꯕ ꯍꯥꯏꯇꯥꯔꯦꯅꯦ, ꯁꯨꯃꯥꯏꯅ ꯀꯞ ꯃꯆꯥ ꯑꯃ ꯁꯨꯃꯥꯏꯅ ꯍꯥꯞꯄꯤꯔꯛꯑꯦꯕꯀꯣ꯫ ꯑꯗꯨꯒ ꯃꯊꯪꯗ ꯑꯩꯅ ꯑꯃꯨꯛ ꯂꯧꯊꯣꯔꯛꯏꯁꯤꯅ ꯏꯟꯅꯔ ꯄꯣꯠꯅꯦꯕꯀꯣ꯫ ꯁꯤꯗꯅꯦ ꯊꯣꯡꯗꯣꯔꯤꯕ ꯃꯌꯥꯝꯁꯦ, ꯁꯤꯗ ꯂꯣꯏꯅꯃꯛ ꯌꯥꯔꯦꯀꯣ꯫ ꯑꯗꯣ ꯃꯥꯒꯤ ꯃꯑꯣꯡꯁꯦ ꯇꯦꯜꯂꯒ ꯄꯥꯛꯑꯦ ꯍꯥꯏꯇꯥꯔꯦꯅꯦꯀꯣ, ꯌꯥꯝ ꯄꯤꯛꯄ ꯅꯠꯇꯦꯕꯀꯣ꯫ ꯑꯗꯨꯒ ꯃꯥꯒꯤ ꯃꯈꯨꯝꯁꯦ ꯒ꯭ꯂꯥꯁ ꯂꯤꯠ ꯑꯣꯏꯌꯦꯕꯀꯣ꯫ ꯑꯗꯣ ꯃꯥꯒꯤ ꯑꯗꯨꯝ ꯂꯤꯠ ꯍꯦꯟꯗꯜ ꯑꯃꯁꯨ ꯑꯗꯨꯝ ꯌꯥꯎꯖꯔꯛꯑꯦꯕꯀꯣ꯫ ꯑꯗꯨꯅ ꯄꯥꯏꯕ ꯈꯣꯠꯄ, ꯁꯥꯕ ꯈꯣꯠꯄꯗꯣ ꯇꯧꯗ꯭ꯔꯦ, ꯅꯨꯡꯉꯥꯏꯔꯦ꯫ ꯑꯗꯨꯒ ꯃꯥꯒꯤ ꯃꯈꯥꯗ ꯐꯪꯁꯟ ꯇꯧꯅꯕꯗꯣ ꯍꯥꯏꯇꯥꯔꯦꯅꯦ, ꯁꯤꯗ ꯂꯩꯔꯦꯕꯀꯣ꯫ ꯑꯗꯣ ꯁꯤꯒꯤ ꯄ꯭ꯔꯗꯛꯁꯦ ꯄꯥꯝꯕꯤꯕ ꯌꯥꯎꯔꯒꯁꯨ ꯑꯩ ꯂꯤꯡꯛꯇꯣ ꯗꯤꯁꯀ꯭ꯔꯤꯞꯁꯟꯗ ꯂꯣꯏꯅꯃꯛ ꯍꯥꯞꯆꯔꯝꯒꯅꯤꯕꯀꯣ꯫ ꯄꯥꯝꯕꯤꯕꯁꯤꯡꯅ ꯑꯗꯨꯝ ꯆꯦꯛ ꯑꯥꯎꯠ ꯇꯧꯕꯤꯔꯣ꯫ ꯑꯗꯣ ꯃꯊꯪ ꯃꯊꯪ ꯊꯣꯡꯕꯩ ꯎꯠꯂꯛꯑꯒꯦꯀꯣ꯫ ꯏꯟꯖꯥꯡꯗꯣ ꯉꯥꯏꯍꯥꯛ ꯉꯥꯏꯕ ꯑꯣꯏꯅ ꯍꯧꯖꯤꯛ ꯑꯃꯨꯛ ꯆꯪꯉꯛꯑꯦ꯫ ꯑꯩꯈꯣꯏ ꯃꯥꯁꯦ ꯈꯔ ꯎꯠꯄꯤꯒꯦ ꯇꯧꯕꯅꯤꯗ꯫ ꯃꯣꯝꯄꯥꯛꯐꯤꯗꯛꯁꯦ ꯁꯨꯠꯇꯣꯛꯈꯤꯕꯩꯅꯦ, ꯑꯃ ꯇꯨꯝꯃꯝꯗꯥꯏꯗ ꯊꯥꯒꯦꯅ ꯊꯥꯗꯕ ꯑꯩꯅ꯫ ꯑꯩꯈꯣꯏ ꯕꯣꯛꯅ ꯌꯦꯡꯒꯦ, ꯌꯥꯎꯔꯛꯑꯣ, ꯌꯥꯎꯔꯛꯑꯣꯅ ꯍꯥꯏꯕ, ꯃꯆꯥꯅꯨꯄꯤꯅꯤꯅ ꯅꯨꯡꯁꯤꯖꯗꯅꯅꯦꯀꯣ, ꯌꯦꯡꯅꯤꯡꯉꯦ, ꯌꯦꯡꯅꯤꯡꯉꯦꯅ ꯍꯥꯏꯕ꯫ ꯑꯗꯨꯅ ꯑꯩꯈꯣꯏ ꯃꯥ ꯈꯔ ꯌꯥꯎꯍꯟꯒꯦ꯫ ꯑꯗꯣ ꯑꯉꯥꯡ ꯂꯧꯕꯗ ꯗꯝ ꯂꯣꯏꯔꯦ꯫ ꯑꯩꯁꯨ ꯑꯁ, ꯊꯕꯛꯁꯦ ꯆꯤꯜ ꯂꯩꯔꯝꯃꯤꯅꯅꯦꯀꯣ꯫ ꯍꯦꯚꯟꯁꯦ ꯇꯨꯝꯈ꯭ꯔꯦ, ꯑꯗꯨ ꯌꯥꯝ ꯅꯨꯡꯉꯥꯏꯅ ꯇꯨꯝꯈ꯭ꯔꯦ꯫ ꯎꯕ꯭ꯔꯥ? ꯇꯨꯝꯕ ꯀꯥꯟꯗꯗꯤ ꯃꯁꯛꯇꯕꯨ ꯐꯖꯔꯤꯅꯦ ꯁꯦ꯫ ꯔꯥꯁꯤ ꯀꯪꯕꯗ ꯍꯥꯏꯅꯔꯦ, ꯔꯥꯁꯤ ꯌꯥꯎꯗꯕꯗ ꯑꯩꯒꯤ ꯏꯆꯥꯁꯦ ꯔꯥꯁꯤ ꯌꯥꯝ ꯌꯥꯎꯗꯦꯅ꯫ ꯍꯦꯚꯟꯒꯁꯦ ꯆꯥꯎꯔꯦ, ꯃꯊꯟꯇ ꯂꯦꯞꯄꯒ, ꯃꯊꯟꯇ ꯂꯦꯞꯄ ꯍꯥꯏꯗꯤ ꯄꯣꯠ ꯄꯥꯏꯔ ꯂꯦꯞꯄꯗꯣ ꯑꯗꯨꯐꯥꯎꯗ ꯍꯩꯔꯦꯕꯀꯣ꯫ ꯍꯦꯚꯟ ꯁꯥꯟꯅꯕꯩꯅꯦ ꯇꯨ ꯇꯧꯔꯤꯁꯦ꯫ ꯁꯥꯟꯅꯔꯁꯅꯨ꯫ ꯃꯣꯝꯄꯥꯛ ꯐꯤꯗꯛꯇꯣ ꯊꯥꯔ ꯌꯥꯝ ꯃꯣꯠꯂꯦꯅ ꯑꯩꯅ ꯇꯨꯝꯃꯝꯗꯥꯏ ꯊꯥꯒꯦꯅ ꯂꯧꯊꯣꯛꯄꯅꯤ꯫ ꯁꯤꯅꯤ꯫ ꯇꯣ, ꯏꯟꯖꯥꯡ ꯊꯣꯡꯕꯩ ꯑꯃꯨꯛ ꯃꯇꯦꯛ ꯃꯇꯦꯛ ꯎꯠꯂꯛꯀꯦ꯫ ꯃꯌꯥꯝ, ꯍꯧꯖꯤꯛ ꯌꯦꯟꯗꯣ ꯀꯩꯝꯇ ꯍꯥꯞꯇꯕꯤꯗ ꯃꯁꯥꯏ ꯃꯍꯤ ꯊꯣꯛꯂꯛꯄꯗꯨꯒ ꯁꯧꯍꯜꯂꯦꯕꯀꯣ ꯉꯥꯏꯍꯥꯛ꯫ ꯑꯗꯨꯗꯨꯒ ꯃꯆꯨ ꯀꯩꯀꯩ, ꯃꯣꯔꯣꯛ ꯀꯩꯀꯩ ꯍꯥꯞꯆꯜꯂꯦ꯫ ꯑꯗꯨꯒ ꯑꯃꯨꯛ ꯑꯣꯠꯂꯦ꯫ ꯑꯗꯣ ꯌꯥꯝ ꯐꯖꯅ ꯃꯨꯟꯕꯗꯣ ꯑꯗꯨꯗꯣ ꯑꯣꯏꯌꯦ꯫ ꯑꯩꯅ ꯇꯤꯜꯍꯧ ꯃꯅꯥꯒꯨꯝꯕꯗꯣ ꯁꯥꯡ ꯁꯥꯡ ꯆꯥꯕꯗꯣ ꯍꯥꯎꯋꯤꯗꯅꯀꯣ, ꯑꯗꯨꯏ ꯍꯥꯞꯆꯟꯕꯅꯦ꯫ ꯁꯤꯅ ꯂꯣꯏꯔꯛꯄꯩ ꯃꯇꯥꯡꯅꯤꯀꯣ꯫ ꯁꯤꯅ ꯃꯤꯠ ꯃꯁꯥꯂꯥꯒ ꯐꯗꯤꯒꯣꯝꯒ ꯆꯥꯏꯔꯒ ꯑꯗꯨꯝ ꯂꯣꯏꯁꯟꯈ꯭ꯔꯦꯕꯀꯣ꯫ ꯑꯗꯣ ꯃꯍꯥꯎꯁꯦ ꯀꯩ ꯍꯥꯏꯅꯤ, ꯏꯂꯦꯛꯇ꯭ꯔꯤꯛꯇ ꯊꯣꯡꯉꯦ ꯀꯥꯏꯅꯒ ꯍꯥꯎꯔꯣꯏꯗꯕꯒ ꯃꯥꯟꯕꯗꯣ ꯑꯗꯨ ꯇꯧꯗꯦ꯫ ꯌꯥꯝ ꯍꯥꯎ ꯂꯩꯔꯝꯕ ꯋꯥꯅꯤꯗ꯫ ꯑꯗꯣ ꯁꯤ ꯐꯦꯡꯗꯣꯛꯑꯒ ꯑꯃꯨꯛ ꯆꯝꯐꯨꯠ ꯐꯨꯠꯇꯣꯏꯅꯦꯕꯀꯣ꯫ ꯌꯥꯝ ꯅꯨꯡꯉꯥꯏꯌꯦ ꯁꯤꯖꯤꯟꯅꯕ, ꯍꯥꯏꯗꯤ ꯅꯞꯇꯅ ꯈꯣꯠꯇꯅ ꯆꯅꯞ ꯆꯅꯞ ꯇꯧꯕꯤꯗꯣ ꯇꯧꯗꯕꯅꯤꯅ ꯐꯦꯡꯕ ꯈꯣꯠꯄ, ꯊꯣꯡꯕ ꯊꯥꯛꯄ, ꯉꯧꯅꯤꯡꯕ ꯇꯧꯕꯗꯣ ꯌꯥꯝ ꯅꯨꯡꯉꯥꯏꯕꯗꯣ ꯑꯗꯨꯗꯣ ꯑꯣꯏꯌꯦ꯫ ꯑꯩ ꯐꯖꯅ ꯐꯦꯡꯗꯣꯛꯑꯦ꯫ ꯑꯗꯨꯗꯨꯒ ꯍꯧꯖꯤꯛ ꯆꯝꯐꯨꯠ ꯑꯃ ꯐꯨꯠꯂꯒ ꯑꯗꯨꯝ ꯂꯣꯏꯔꯦꯗ, ꯑꯇꯩ ꯏꯔꯣꯝꯕ ꯀꯩꯀꯩꯗꯤ ꯀꯩꯝꯇ ꯌꯥꯎꯔꯔꯣꯏꯕꯀꯣ꯫ ꯑꯗꯨ ꯀꯕꯣꯛ ꯀꯕꯣꯛ ꯐꯦꯡꯕꯗ ꯑꯗꯨꯝ ꯌꯥꯝꯅ ꯁꯤꯠ ꯅꯥꯟꯕꯗꯣ ꯑꯗꯨꯗꯣ ꯑꯣꯏꯈ꯭ꯔꯦ꯫ ꯑꯗꯣ ꯆꯝꯐꯨꯠꯁꯦ ꯉꯁꯥꯏ ꯈꯣꯡꯗ꯭ꯔꯨꯝ ꯀꯩꯀꯩ ꯕꯣꯝꯕꯣ ꯏꯕꯥꯅꯤ ꯆꯠꯄꯗꯣ ꯑꯗ ꯂꯩꯔꯛꯑꯦꯕꯀꯣ, ꯒꯖꯔ ꯀꯩꯀꯩ, ꯑꯗꯨꯒ ꯀꯣꯂꯤ ꯍꯋꯥꯏ ꯀꯩꯀꯩ ꯂꯩꯔꯛꯑꯦ꯫ ꯑꯗꯣ ꯁꯤꯅꯦ ꯑꯃꯨꯛ ꯐꯨꯠꯄꯤꯔꯅꯤ꯫ ꯁꯤꯁꯨ ꯌꯥꯝ ꯊꯨꯅ ꯃꯨꯜꯂꯦ ꯆꯝꯐꯨꯠꯁꯤꯁꯨ꯫ ꯍꯥꯎꯁꯨ ꯌꯥꯝ ꯍꯥꯎꯋꯦ꯫ ꯑꯗꯨꯅꯦ ꯄꯥꯝꯕ ꯇꯥꯔꯗꯤ ꯑꯩ ꯂꯤꯡꯛꯇꯣ ꯂꯣꯏꯅꯃꯛ ꯍꯥꯞꯄꯅꯤꯀꯣ, ꯃꯌꯥꯝ ꯑꯗꯨꯝ ꯆꯦꯛ ꯑꯥꯎꯠ ꯇꯧꯕꯤꯔꯣ꯫ ꯐꯥꯏꯅꯦꯜꯂꯤ ꯂꯣꯏꯔꯦ꯫ ꯁꯤꯗ ꯇꯨ ꯌꯦꯟ ꯊꯣꯡꯕꯅ ꯁꯤꯗ ꯂꯩꯔꯦ, ꯆꯥꯛꯇꯨꯅ ꯁꯤ ꯂꯩꯔꯦ꯫ ꯆꯥꯛꯁꯦ ꯐ꯭ꯔꯥ ꯐ꯭ꯔꯥ ꯂꯥꯎꯕꯗꯨꯗꯤ ꯇꯧꯋꯦ꯫ ꯑꯩꯈꯣꯏ ꯁ꯭ꯋꯥꯏ ꯆꯦꯡꯗꯣ ꯌꯨꯝꯒꯤ ꯑꯗꯨꯝꯕ ꯆꯦꯡ ꯅꯠꯇꯕꯅꯤꯅꯀꯣ, ꯑꯗꯨꯝ ꯆꯦꯡ ꯐꯠꯇꯕ ꯑꯣꯏꯕꯗꯣ ꯑꯗꯨꯒꯤꯅꯦꯕꯀꯣ꯫ ꯉꯁꯤꯒꯤ ꯊꯣꯡ ꯊꯥꯛꯄꯩ ꯊꯧꯔꯝꯁꯦ ꯁ꯭ꯋꯥꯏꯗ ꯂꯣꯏꯔꯦ ꯃꯌꯥꯝ꯫ ꯀꯣꯟ ꯑꯃꯇꯪꯗ ꯊꯣꯡꯕꯅꯤꯀꯣ, ꯑꯗꯣ ꯌꯥꯝ ꯊꯨꯅ ꯂꯣꯏꯕꯗꯣ ꯑꯗꯨꯗꯣ ꯑꯣꯏꯌꯦ꯫ ꯌꯥꯝ ꯊꯤꯅ ꯅꯨꯡꯉꯥꯏ꯫ ꯄꯥꯝꯃꯒꯗꯤ ꯑꯩ ꯄ꯭ꯔꯗꯛꯇꯨꯒꯤ ꯂꯤꯡꯛꯇꯣ ꯗꯤꯁꯀ꯭ꯔꯤꯞꯁꯟꯗ ꯍꯥꯞꯄꯕꯅꯤꯀꯣ ꯃꯌꯥꯝ꯫ ꯆꯥꯔꯒꯦ꯫ ꯑꯩꯈꯣꯏ ꯃꯥꯗꯤ ꯉꯥꯏꯍꯥꯛꯄꯨ ꯇꯨꯝꯊꯔꯨꯔꯦ, ꯑꯉꯥꯡ ꯁꯨꯝꯃꯒ ꯃꯉꯥꯛꯅꯗꯅ ꯇꯧꯈ꯭ꯔꯦ꯫ ꯆꯝꯐꯨꯠ ꯁꯤ ꯂꯩꯔꯦ, ꯑꯗꯣ ꯆꯝꯐꯨꯠ ꯍꯥꯟꯅ ꯆꯥꯔꯒꯦ꯫ ꯆꯝꯐꯨꯠ ꯍꯥꯟꯅ ꯆꯥꯎ ꯍꯥꯏꯗꯥꯏꯅꯦ? ꯕꯖꯥꯔ꯫ ꯍꯣꯔꯦꯟ ꯃꯉꯥꯛꯅꯗ꯭ꯔꯗꯤ ꯐꯅꯤ꯫ ꯀꯤꯂꯣ ꯇꯥꯔꯦ꯫ ꯌꯦꯟꯁꯦ ꯑꯃꯨꯛ ꯆꯥꯔꯒ ꯍꯥꯏꯔꯛꯀꯦꯀꯣ ꯃꯍꯥꯎ꯫ ꯐꯖꯅ ꯃꯨꯜꯂꯦ, ꯌꯥꯝ ꯐꯖꯅ ꯃꯨꯜꯂꯦ꯫ ꯁꯤꯗꯤ ꯁꯤꯝꯇꯪ ꯂꯩꯈꯤꯕꯅ ꯌꯥꯔꯦꯅꯦ꯫ ꯍꯥꯎꯋꯦ꯫ ꯃꯩꯗ ꯊꯣꯡꯕꯒ ꯆꯞ ꯃꯥꯟꯅꯩ꯫ ꯁꯤꯡꯗ꯫ ꯆꯥꯛꯁꯦ ꯌꯥꯝ ꯆꯥꯔꯦ꯫ ꯆꯥꯛꯁꯤꯗꯤ ꯌꯥꯝ ꯁꯣꯔꯤ꯫ ꯁꯤꯅ ꯑꯩꯅ ꯑꯩꯈꯣꯏ ꯃꯥꯒꯤꯗꯤ ꯄꯥꯝꯖꯕꯤꯅꯦꯌꯦ ꯁꯨꯃꯥꯏꯅ ꯆꯥꯕꯁꯦ꯫ ꯈ꯭ꯋꯥꯏꯗꯒꯤ ꯅꯨꯡꯉꯥꯏꯖꯔꯤꯁꯦ꯫ ꯑꯩꯗꯤ ꯌꯨꯝꯒꯤ ꯆꯥꯛ ꯅꯞ ꯅꯞ ꯂꯥꯎꯕ, ꯀꯣꯊꯔꯣ꯫ ꯌꯨꯝꯒꯤ ꯆꯥꯛ ꯅꯞ ꯅꯞ ꯂꯥꯎꯕꯗꯣ ꯑꯗꯨ ꯆꯥꯅꯤꯡꯉꯦꯕ꯫ ꯑꯣ, ꯎꯏ ꯎꯏ ꯂꯥꯎꯋꯦ, ꯑꯗꯨꯝ ꯌꯥꯕꯖꯥꯠꯅꯤꯅꯦ꯫ ꯇꯤꯜꯍꯧ꯫ ꯇꯤꯜꯍꯧ ꯈꯔ ꯆꯞꯄꯒ꯫ ꯌꯥꯝꯕ꯭ꯔꯣ ꯑꯗꯣ? ꯊꯥꯎꯗꯤ ꯈꯤꯇꯪ ꯍꯩꯕꯗ ꯌꯥꯒꯗꯕ ꯀꯣꯟꯅꯦ ꯁꯨꯝꯕꯁꯦ꯫ ꯑꯩꯅ ꯈꯪꯗꯕ꯫ ꯊꯥꯎ ꯈꯔ ꯌꯥꯝꯈ꯭ꯔꯦ꯫ ꯑꯗꯣ ꯑꯩꯗꯤ ꯊꯥꯎ ꯂꯦꯛ ꯂꯦꯛ ꯂꯥꯎꯅ ꯆꯥꯕꯁꯦ ꯆꯥꯅꯤꯡꯉꯦꯕ꯫ ꯊꯥꯎ ꯉꯧ ꯇꯥꯔꯒꯗꯤ, ꯉꯧꯗ꯭ꯔꯒꯅ ꯀꯥꯡꯁꯣꯏ ꯆꯥꯅꯤꯡꯉꯦꯕ꯫ ꯍꯥꯎꯔꯦ, ꯍꯥꯎꯔꯦ꯫ ꯕꯣꯝꯕꯣꯝ ꯅꯥꯀꯟꯗ ꯆꯥꯔꯤꯀꯣ꯫ ꯚꯤꯗꯤꯑꯣ ꯃꯃꯥꯡꯗ ꯆꯥꯁꯦ ꯌꯥꯗꯦ꯫ ꯇꯜꯂꯦ꯫ ꯑꯩ ꯃꯨꯛꯕꯥꯡ ꯇꯧꯗꯦꯕ꯫ ꯃꯨꯛꯕꯥꯡ ꯇꯧꯗꯕꯤꯗ ꯀꯥꯏꯅꯗꯣꯔꯦ꯫ ꯃꯌꯥꯝ, ꯉꯁꯤꯗꯤ ꯆꯥꯕ ꯌꯥꯝ ꯁꯥꯡꯅ ꯎꯠꯂꯔꯣꯏꯒꯦ, ꯑꯗꯣ ꯚꯤꯗꯤꯑꯣꯗꯣ ꯂꯣꯏꯁꯤꯜꯂꯒꯦ꯫ ꯑꯗꯣ ꯑꯩꯅ ꯂꯤꯡꯛ ꯍꯥꯞꯄꯝꯒꯦ ꯍꯥꯏꯕꯗꯣ ꯂꯤꯡꯛ ꯌꯥꯎꯔꯕꯅꯤꯀꯣ ꯗꯦꯁꯀ꯭ꯔꯤꯞꯁꯟꯗ꯫ ꯑꯗꯣ ꯄꯥꯝꯕꯤꯕꯁꯤꯡꯅ ꯑꯗꯨꯝ ꯆꯦꯛ ꯑꯥꯎꯠ ꯇꯧꯕꯤꯔꯣ꯫ ꯑꯗꯣ ꯂꯣꯏꯁꯤꯜꯂꯒꯦ ꯁ꯭ꯋꯥꯏꯗ ꯉꯁꯤꯒꯤ꯫ ꯕꯥꯏ꯫